ꯁꯣꯝꯗꯅ ꯅꯨꯡꯁꯤꯕꯒ ꯂꯥꯏꯖꯒ ꯂꯥꯏꯖꯈꯣꯏꯒꯤ ꯊꯣꯡꯒꯥꯟꯗ꯫ "ꯂꯥꯏꯖ, ꯌꯨꯝꯁꯨ ꯌꯧꯔꯕꯅꯤꯅ ꯂꯩꯍꯧꯔꯣꯀꯣ, ꯑꯩꯁꯨ ꯆꯠꯂꯒꯦ꯫" "ꯍꯣꯏ, ꯂꯩꯍꯧꯔꯒꯦꯀꯣ꯫" "ꯒꯥꯔꯤꯗꯣ ꯐꯖꯅ ꯊꯧꯀꯣ꯫" "ꯍꯣꯏ, ꯑꯩ ꯆꯠꯂꯦꯀꯣ꯫" "ꯑꯗꯣ ꯑꯩ ꯐꯣꯟ ꯇꯧꯔꯛꯑꯗꯧꯕꯅꯤ꯫ ꯆꯠꯂꯦ, ꯆꯠꯂꯦ꯫" ꯂꯥꯎꯔꯒ ꯆꯠꯈꯤ꯫ ꯂꯥꯏꯖꯅ ꯍꯥꯏꯍꯧꯏ, "ꯍꯣꯏ, ꯍꯣꯏ꯫" ꯃꯁꯤꯗꯤꯕ꯫ ꯃꯄꯥꯅ ꯃꯆꯥꯅꯨꯄꯤ ꯆꯪꯂꯛꯄ ꯎꯕꯗ ꯊꯥꯅꯤꯜꯅ, "ꯂꯥꯛꯇꯤ ꯂꯥꯛꯑ ꯃꯥꯜꯂꯦꯅꯦ꯫ ꯍꯜꯂꯛꯑꯕ ꯅꯪ? ꯊꯦꯡꯉꯤꯗ ꯉꯁꯤꯗꯤ꯫" "ꯍꯜꯂꯛꯑꯦ ꯕꯕꯥ, ꯑꯩ ꯃꯥꯂꯪꯕꯗꯣ ꯃꯁꯥ ꯉꯝꯗꯦꯅ ꯑꯩꯁꯨ ꯈꯔ ꯌꯥꯎꯔꯨꯔꯦ꯫ ꯑꯗꯨꯗ ꯊꯦꯡꯈ꯭ꯔꯦ ꯕꯕꯥ꯫ ꯑꯩ ꯃꯇꯨꯡꯗꯤ ꯊꯦꯡꯂꯔꯣꯏꯒꯦꯕ꯫" "ꯐꯔꯦ, ꯐꯔꯦ, ꯆꯪꯉꯣ ꯏꯃꯨꯡꯗ, ꯆꯥꯛꯇꯣ ꯆꯥꯊꯣꯛꯅꯕ꯫" "ꯍꯣꯏ ꯕꯕꯥ꯫" ꯏꯃꯨꯡꯗ ꯆꯪꯈ꯭ꯔꯦ꯫ ꯁꯣꯝꯗꯅ ꯅꯣꯡꯉꯥꯜꯂꯒ ꯃꯥꯂꯪꯕꯒꯤ ꯌꯨꯝꯗ ꯂꯥꯡꯂꯦꯟꯅ, "ꯏꯕꯨꯡꯉꯣ, ꯏꯕꯨꯡꯉꯣ, ꯅꯪꯕꯨ ꯍꯧꯒꯠꯂꯅꯦ? ꯇꯥꯕ꯭ꯔꯣ ꯅꯪꯕꯣ?" "ꯏꯃꯥ, ꯇꯥꯔꯦ꯫ ꯍꯧꯒꯠꯂꯒꯦ ꯏꯃꯥ꯫" "ꯅꯆꯤꯟ ꯅꯌꯥꯒꯗꯣ ꯁꯦꯡꯂꯒ ꯆꯥꯛꯁꯪꯗ ꯂꯥꯛꯎꯀꯣ꯫ ꯏꯃꯥ ꯁꯪꯒꯣꯝ ꯁꯦꯝꯂꯝꯃꯒꯦ꯫ ꯇꯨꯏꯁꯟ ꯊꯦꯡꯈꯤꯅꯤ꯫ ꯂꯥꯛꯑꯣꯀꯣ꯫" "ꯍꯣꯏ ꯏꯃꯥ, ꯂꯥꯛꯑꯒꯦ꯫" ꯃꯆꯤꯟ ꯃꯌꯥ ꯁꯦꯡꯕ ꯂꯣꯏꯔꯒ ꯆꯥꯛꯁꯪꯗ ꯆꯪꯂꯛꯏ꯫ "ꯏꯃꯥ, ꯀꯗꯥꯏꯅꯣ ꯑꯩꯒꯤ ꯁꯪꯒꯣꯝꯗꯤ?" "ꯁꯦ, ꯁꯦ, ꯁꯤꯗ ꯂꯩꯔꯦꯁꯦ, ꯊꯛꯆꯤꯜꯂꯣꯁꯦ꯫ ꯅꯪ ꯇꯨꯏꯁꯟ ꯆꯠꯀꯗꯣꯏ ꯅꯠꯇ꯭ꯔꯣ?" "ꯍꯣꯏ ꯏꯃꯥ, ꯆꯠꯇꯣꯏꯅꯦ꯫ ꯑꯩ ꯂꯣꯏꯁꯤꯜꯂꯨꯈꯤꯒꯦ ꯏꯃꯥ꯫" "ꯂꯣꯏꯁꯤꯜꯂꯨꯔꯣ, ꯂꯣꯏꯁꯤꯜꯂꯨꯔꯣ, ꯆꯠꯂꯣ, ꯆꯠꯂꯣ꯫" ꯁꯣꯝꯗꯅ ꯇꯨꯏꯁꯟ ꯃꯐꯝ ꯌꯧꯔꯒ ꯅꯨꯡꯁꯤꯕꯒ ꯂꯥꯏꯖꯒ꯫ ꯅꯨꯡꯁꯤꯕꯅ ꯍꯥꯏꯔꯦ, "ꯑꯗꯣ ꯇꯨꯏꯁꯟ ꯃꯐꯝꯁꯨ ꯌꯧꯔꯕꯅꯤꯅ ꯆꯪꯍꯧꯔꯣꯀꯣ꯫" ꯂꯥꯏꯖ ꯅꯣꯛꯐꯦꯠ ꯇꯧꯏ꯫ "ꯍꯣꯏ, ꯆꯪꯍꯧꯔꯒꯦ꯫" ꯅꯨꯡꯁꯤꯕꯅ, "ꯑꯗꯣ ꯍꯣꯔꯦꯟ ꯂꯥꯛꯈꯣꯅ ꯍꯥꯏꯔꯣ ꯑꯃꯨꯛ, ꯅꯠꯇ꯭ꯔꯒ ꯒꯥꯔꯤꯁꯦ ꯊꯝꯃꯝꯃꯣꯔꯥ?" ꯂꯥꯏꯖꯅ ꯈꯨꯝꯃꯤ, "ꯑꯗꯣ ꯒꯥꯔꯤꯁꯦ ꯊꯝꯃꯝꯃꯗꯤ ꯅꯪꯗꯤ ꯀꯩꯗ ꯍꯟꯗꯣꯏꯕ ꯍꯣꯔꯦꯟꯗꯤ ꯌꯨꯝꯗ?" "ꯑꯗꯨꯕꯨꯗꯤ ꯑꯣꯇꯣꯗ ꯆꯠꯄ ꯌꯥꯅꯤ꯫ ꯁꯦ, ꯒꯥꯔꯤꯁꯦ ꯂꯧꯔꯣꯁꯦ꯫" "ꯍꯣꯏ, ꯂꯧꯔꯒꯦ꯫ ꯑꯗꯣ ꯐꯖ ꯐꯖꯅ ꯆꯠꯂꯨꯀꯣ꯫" "ꯍꯣꯏ, ꯑꯗꯣ ꯆꯠꯂꯦ, ꯆꯠꯂꯦ꯫" ꯆꯠꯈ꯭ꯔꯦ꯫ ꯇꯨꯏꯁꯟ ꯂꯣꯏꯔꯒ ꯌꯨꯝ ꯍꯟꯒꯦ ꯇꯧꯔꯤꯉꯩ ꯃꯥꯂꯪꯕꯅ ꯋꯥ ꯆꯝꯊꯣꯛꯄ ꯆꯪꯂꯛꯑꯦ꯫ ꯃꯥꯂꯪꯕꯅ, "ꯂꯥꯏꯖ, ꯂꯥꯏꯖ, ꯑꯝꯇ ꯉꯥꯏꯈꯣꯕ꯫" ꯂꯥꯏꯖ ꯁꯥꯎꯔꯞꯅ ꯈꯨꯝꯃꯦ, ꯃꯥꯂꯪꯕ, ꯀꯩ ꯂꯩꯔꯒꯦ?" "ꯋꯥ ꯑꯝꯇ ꯁꯦꯡꯗꯣꯛꯆꯒꯦ꯫ ꯑꯁꯤꯒꯤ ꯈꯣꯡꯅꯥꯡꯈꯣꯡꯁꯤꯗ ꯂꯥꯛꯄꯤꯌꯨ ꯑꯝꯇ, ꯄ꯭ꯂꯤꯖ꯫" "ꯅꯪ ꯆꯠꯂꯝꯃꯣ, ꯑꯩ ꯂꯥꯛꯑꯒꯦ꯫" "ꯍꯣꯏ, ꯑꯗꯨꯗꯤ ꯉꯥꯏꯔꯝꯃꯒꯦ, ꯂꯥꯛꯑꯣꯀꯣ꯫" ꯂꯥꯏꯆꯟꯅ ꯒꯥꯔꯤꯗꯣ ꯁꯥꯏꯠ ꯇꯧꯔꯝꯂꯒ ꯃꯥꯂꯪꯕꯤꯒꯤ ꯃꯅꯥꯛ ꯌꯧꯔꯒ, "ꯀꯩ ꯍꯥꯏꯒꯦ ꯍꯥꯏꯕꯅꯣ? ꯁꯠ ꯍꯥꯏꯔꯣ, ꯑꯩ ꯊꯦꯡꯉꯦ꯫" "ꯂꯥꯏꯖꯥ, ꯑꯩꯁꯨ ꯈꯪꯉꯤ ꯅꯪꯅ ꯑꯩꯉꯣꯟꯗ ꯁꯥꯎꯔꯝꯒꯅꯤ ꯍꯥꯏꯕꯁꯦ꯫ ꯑꯗꯣ ꯅꯪ ꯑꯩꯕꯨ ꯁꯥꯎꯔꯅꯨ꯫ ꯑꯩ ꯅꯉꯣꯟꯗ ꯌꯦꯠꯂꯔꯣꯏ꯫ ꯍꯥꯟꯅꯒꯨꯝ ꯏꯃꯥꯟꯅꯕ ꯑꯣꯏꯅ ꯂꯨꯅ ꯇꯤꯟꯅꯕꯒꯨꯝ ꯇꯤꯟꯅꯔꯁꯦ꯫ ꯑꯩ ꯁꯤ ꯍꯥꯏꯒꯦꯅ ꯇꯧꯕꯅꯦ꯫" "ꯑꯩ ꯁꯥꯎꯗꯦ ꯑꯗꯨꯒꯤ ꯑꯣꯏꯔꯗꯤ꯫ ꯑꯗꯣ ꯍꯥꯟꯅꯒꯨꯝ ꯑꯗꯨꯝ ꯇꯤꯟꯅꯔꯁꯤꯀꯣ ꯑꯗꯨꯗꯤ꯫ ꯑꯩ ꯆꯠꯂꯨꯈꯤꯒꯦ꯫" "ꯍꯣꯏ, ꯆꯠꯂꯣ, ꯆꯠꯂꯣ꯫" ꯂꯥꯏꯖꯥ ꯆꯠꯈ꯭ꯔꯕ ꯃꯇꯨꯡ ꯃꯥꯂꯪꯕꯅ ꯃꯊꯟꯇ ꯃꯈꯥ ꯇꯥꯔꯦ꯫ "ꯐꯔꯦꯗ, ꯁꯨꯃꯥꯏꯅ ꯁꯨꯝ ꯂꯨꯅ ꯇꯤꯟꯅꯔꯒ ꯑꯗꯨꯝ ꯂꯩꯔꯒꯦ꯫ ꯃꯕꯥꯅꯤꯒꯤ ꯃꯔꯤꯗ ꯑꯩ ꯌꯦꯠꯂꯔꯣꯏꯒꯦ꯫" ꯋꯥꯁꯦ ꯍꯥꯏꯔꯒ ꯑꯣꯟꯊꯣꯔꯛꯄꯗ ꯃꯆꯟꯒ ꯊꯦꯡꯖꯤꯟꯅꯩ꯫ "ꯑꯁ, ꯑꯌꯣ, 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 ꯀꯅꯥꯅꯣꯅꯦ?" ꯃꯆꯟꯁꯨ, "ꯑꯁ, ꯑꯌꯥ, ꯑꯌꯥ, ꯁꯤꯔꯦ, ꯁꯤꯔꯦ꯫ ꯑꯦ, ꯃꯥꯂꯪꯕ, ꯅꯪ ꯑꯣꯏꯔꯦ? ꯑꯌꯣ, ꯑꯦ, ꯃꯆꯟ, ꯅꯪ ꯑꯣꯏꯔꯦ? ꯅꯪꯕꯨ ꯌꯦꯡꯂꯒ ꯆꯠꯄ ꯌꯥꯗ꯭ꯔꯣ? ꯈꯣꯡꯁꯦ ꯂꯣꯏ ꯇꯦꯛꯂ ꯃꯥꯜꯂꯦꯅꯦ, ꯅꯥꯔꯦꯕꯁꯦ꯫" ꯃꯆꯟꯅ ꯈꯨꯝꯃꯦ, "ꯑꯩꯁꯨ ꯁꯣꯝꯗ ꯊꯨꯅ ꯂꯥꯛꯄꯗꯨꯗ ꯎꯍꯧꯗ꯭ꯔꯦ꯫ I am sorry, ꯃꯥꯂꯪꯕ꯫" "It's okay. ꯑꯩ ꯀꯩꯝ ꯇꯧꯗ꯭ꯔꯦ꯫ ꯅꯪꯕꯨ ꯌꯨꯝꯗ ꯍꯜꯂꯗ꯭ꯔꯣ? ꯒꯥꯔꯤꯗꯤ ꯌꯥꯎꯔꯛꯄ꯭ꯔꯥ?" "ꯌꯨꯝ ꯍꯜꯂꯗꯣꯏꯅꯦ꯫ ꯒꯥꯔꯤꯒ ꯌꯥꯎꯔꯛꯇꯦꯗ, ꯑꯣꯛꯇꯣꯗ ꯍꯟꯗꯣꯏꯅꯦ꯫" "ꯑꯩ ꯒꯥꯔꯤ ꯌꯥꯎꯔꯤꯌꯦ, ꯊꯤꯟꯕꯤꯔꯝꯃꯒꯦ꯫ ꯂꯥꯛꯑꯣ꯫ ꯇꯟꯕ꯭ꯔꯕ ꯑꯩ ꯒꯥꯔꯤꯗ ꯅꯪ ꯇꯣꯡꯕꯗꯣ?" ꯃꯆꯟ ꯅꯣꯛꯂꯦ꯫ "ꯌꯥꯏꯅꯦ, ꯊꯤꯟꯕꯤꯔꯝꯃꯣꯅꯦ꯫" "ꯑꯗꯨꯗꯤ ꯂꯥꯛꯑꯣ, ꯇꯣꯡꯈꯠꯂꯣ꯫" "ꯍꯣꯏ, ꯆꯠꯁꯦ꯫" ꯃꯈꯣꯏ ꯑꯅꯤ ꯄꯨꯟꯅ ꯆꯠꯃꯤꯟꯅꯈ꯭ꯔꯦ꯫ ꯁꯣꯝꯗꯅ ꯅꯨꯡꯁꯤꯕꯒꯤ ꯌꯨꯝꯗ ꯁꯅꯥꯍꯟꯕꯤꯅ, "ꯏꯕꯨꯡꯉꯣ! ꯅꯨꯡꯁꯤꯕꯧ! ꯀꯥꯏꯗ ꯂꯩꯒꯦꯅꯦ ꯅꯪꯕꯣ?" ꯅꯨꯡꯁꯤꯕ ꯈꯨꯝꯃꯛꯏ ꯃꯅꯨꯡꯗꯒꯤ, "ꯕꯣꯕꯣꯛ, ꯑꯩ ꯁꯤꯗ ꯂꯩꯌꯦ꯫ ꯀꯥꯗ ꯆꯪꯉꯣ ꯕꯣꯕꯣꯛ꯫" "ꯅꯪꯕꯨ ꯀꯩꯗꯧꯔꯝꯃꯤꯅꯣ?" "ꯕꯣꯕꯣꯛ, ꯑꯩ ꯁꯨꯝ ꯍꯤꯞꯄꯝꯕꯅꯦ꯫ ꯋꯥ ꯑꯝꯇ ꯍꯥꯏꯒꯦꯅ ꯇꯧꯕꯅꯤꯅꯦ ꯕꯣꯕꯣꯛꯅ꯫" "ꯀꯩ ꯋꯥꯅꯣ ꯕꯣꯕꯣꯛ? ꯍꯦꯛꯇ ꯍꯥꯏꯌꯣ꯫" "ꯑꯇꯩ ꯅꯠꯇꯦꯗ, ꯉꯔꯥꯡ ꯃꯥꯂꯪꯕꯅ ꯁꯤꯗ ꯂꯥꯛꯂꯝꯃꯒ ꯆꯦꯟꯈ꯭ꯔꯤꯗꯨꯅ ꯀꯩꯗꯧꯔꯒꯦ ꯃꯥꯕꯣ? ꯅꯣꯏꯕꯨ ꯁꯥꯎꯅꯔꯤꯔꯣꯕ?" "ꯁꯥꯎꯅꯗꯦ ꯕꯣꯕꯣꯛ꯫ ꯁꯨꯃꯥꯏꯅ ꯇꯧꯕꯅꯦ, ꯑꯩ ꯋꯥꯔꯤꯁꯦ ꯕꯣꯕꯣꯛꯇ ꯂꯤꯔꯒꯦ꯫ ꯉꯔꯥꯡꯁꯦ ꯂꯥꯏꯖꯗꯣ ꯑꯩꯈꯣꯏꯗ ꯂꯥꯛꯏꯗꯅ ꯕꯣ꯫ ꯑꯗꯨꯗ ꯂꯥꯏꯖꯗ ꯑꯩꯅ ꯅꯨꯡꯁꯤ ꯍꯥꯏꯅ ꯐꯣꯡꯗꯣꯛꯑꯦ꯫ ꯂꯥꯏꯖꯅꯁꯨ ꯌꯥꯕꯤꯔꯛꯑꯦ꯫ ꯑꯩꯕꯨ ꯅꯨꯡꯁꯤ ꯍꯥꯏꯅ ꯐꯣꯡꯗꯣꯛꯑꯝꯃꯦ꯫ ꯏꯕꯥꯅꯤꯅ ꯍꯥꯏꯅꯔꯤꯕ ꯋꯥꯗꯣ ꯃꯥꯂꯪꯕꯅ ꯑꯩꯈꯣꯏꯗ ꯂꯥꯛꯄꯗ ꯇꯥꯔꯕꯖꯥꯠꯅꯤ꯫ ꯑꯗꯨꯒ ꯃꯥꯂꯪꯕꯗꯤ ꯂꯥꯏꯖꯗꯣ ꯍꯥꯟꯅꯗꯒꯤ ꯃꯥꯅ ꯅꯨꯡꯁꯤꯖꯕ ꯑꯣꯏꯔꯝꯃꯦ꯫ ꯑꯗꯨꯒꯤ ꯅꯨꯡꯉꯥꯏꯇꯕꯒꯤ ꯆꯪꯂꯝꯗꯕ ꯑꯩꯈꯣꯏꯗꯒꯤ ꯆꯦꯟꯈ꯭ꯔꯤꯗꯣ꯫" ꯁꯅꯥꯍꯟꯕꯤꯅ ꯈꯨꯝꯃꯦ, "ꯑꯗꯨꯗꯤ ꯃꯥꯂꯪꯕꯗꯤ ꯆꯦꯟꯈ꯭ꯔꯒ ꯅꯣꯏꯅ ꯇꯥꯟꯅꯈ꯭ꯔꯤꯗꯨꯅ ꯀꯃꯥꯏ ꯇꯧꯔꯤꯕ?" "ꯕꯣꯕꯣꯛ, ꯃꯥꯂꯪꯕꯗꯤ ꯌꯨꯝ ꯌꯧꯔꯒ ꯃꯥꯒꯤ ꯀꯥꯗ ꯊꯣꯡ ꯂꯣꯟꯁꯤꯜꯂꯒ ꯀꯞꯄꯒ ꯂꯩꯔꯝꯃꯦ꯫ ꯊꯣꯛꯈ꯭ꯔꯤꯕ ꯊꯧꯗꯣꯛꯇꯣ ꯋꯥꯔꯤꯗꯣ ꯂꯤꯔꯦ꯫" ꯁꯅꯥꯍꯟꯕꯤꯅ, "ꯑꯁ, ꯑꯗꯨꯗꯤ ꯂꯥꯏꯖꯗꯤ ꯀꯔꯤ ꯇꯧꯔꯦ ꯋꯥꯗꯣ ꯇꯥꯕꯗ?" ꯅꯨꯡꯁꯤꯕꯅ ꯈꯨꯝꯃꯦ, "ꯂꯥꯏꯖꯗꯤ ꯌꯥꯝ ꯁꯥꯎꯔꯝꯃꯦ꯫ ꯃꯥꯗꯤ ꯌꯥꯅꯤꯡꯗꯕꯒꯤ, ꯑꯗꯣ ꯑꯕꯣꯛ, ꯕꯕꯥꯗ ꯍꯥꯏꯍꯜꯂꯒ ꯂꯥꯏꯖꯁꯦ ꯑꯩꯈꯣꯏ ꯌꯨꯝꯁꯤꯒꯤ ꯃꯧ ꯑꯣꯏꯅꯕ ꯍꯥꯏꯅꯕ ꯆꯠꯍꯟꯕꯤꯌꯣꯕ꯫ ꯑꯩ ꯅꯄꯥꯗꯁꯨ ꯅꯄꯨꯗꯁꯨ ꯂꯣꯏ ꯍꯥꯏꯔꯒ ꯍꯦꯛ ꯍꯥꯏꯍꯜꯂꯨꯒ꯭ꯔ ꯂꯣꯏꯔꯦꯗꯅ꯫ ꯑꯕꯣꯛ ꯂꯩꯔꯤꯁꯤꯗꯤ꯫" ꯅꯨꯡꯁꯤꯕ ꯌꯥꯝ ꯍꯔꯥꯎꯏ꯫ "ꯍꯣꯏ ꯑꯕꯣꯛ, ꯑꯕꯣꯛ ꯌꯥꯝ ꯅꯨꯡꯁꯤꯌꯦ꯫" "ꯐꯔꯦ ꯐꯔꯦ, ꯑꯗꯨꯗꯤ ꯅꯪꯁꯨ ꯉꯥꯏꯍꯥꯛ ꯄꯣꯊꯥꯔꯣꯀꯣ꯫ ꯑꯕꯣꯛꯁꯨ ꯀꯩ ꯀꯩꯅꯣ ꯈꯔ ꯂꯣꯏꯁꯤꯜꯂꯨꯈꯤꯒꯦ꯫" "ꯍꯣꯏ ꯑꯕꯣꯛ꯫" ꯇꯥꯟꯖꯥꯗꯨꯗ ꯂꯥꯏꯖꯅ ꯐꯣꯟ ꯇꯧꯔꯛꯑꯦ꯫ ꯅꯨꯡꯁꯤꯕ ꯐꯣꯟ ꯄꯥꯏꯈꯠꯂꯦ꯫ "ꯍꯜꯂꯣ, ꯂꯥꯏꯖ?" ꯂꯥꯏꯖꯅ ꯐꯣꯟꯗ ꯍꯥꯏꯔꯛꯑꯦ, "ꯀꯩꯗꯧꯔꯤꯒꯦ ꯍꯧꯖꯤꯛꯄꯣ?" "ꯁꯨꯝ ꯄꯣꯊꯥꯔꯝꯕꯅꯦ꯫ ꯑꯗꯣ ꯑꯩ ꯑꯕꯣꯛꯇ ꯅꯪꯒꯤ ꯋꯥꯔꯤ ꯇꯧꯈ꯭ꯔꯕꯅꯦ꯫ ꯑꯕꯣꯛꯅ ꯅꯨꯃꯤꯠ ꯑꯐꯕ ꯑꯃ ꯌꯦꯡꯉꯒ ꯍꯥꯏꯕ ꯂꯥꯛꯍꯜꯂꯅꯦꯅ ꯍꯥꯏꯕꯅꯦ꯫" "ꯑꯁꯦꯡꯕ꯭ꯔꯣ?" "ꯎꯝ, ꯑꯁꯦꯡꯕꯅꯦ ꯍꯥꯏꯁꯦ꯫" "ꯍꯣꯏ, ꯂꯥꯛꯍꯜꯂꯣ꯫ ꯑꯗꯣ ꯃꯥꯂꯪꯕꯗꯣ ꯉꯁꯥꯏ ꯇꯨꯏꯁꯟ ꯂꯣꯏꯕꯒ ꯑꯩꯉꯣꯟꯗ ꯋꯥ ꯁꯦꯡꯗꯣꯔꯛꯑꯦ꯫ ꯃꯥꯗꯤ ꯀꯩꯝ ꯈꯟꯗ꯭ꯔꯦꯅ ꯍꯥꯏꯔꯛꯑꯦ꯫" "ꯐꯔꯦꯗ, ꯋꯥ ꯁꯦꯡꯗꯣꯔꯛꯄꯁꯦ꯫ ꯋꯥꯏ ꯑꯃ ꯁꯪꯗ꯭ꯔꯣ ꯑꯩꯈꯣꯏꯗ?" ꯂꯥꯏꯖ ꯈꯨꯝꯃꯦ, "ꯋꯥꯏ ꯑꯃ ꯁꯪꯉꯦ꯫ ꯑꯗꯣ ꯅꯨꯡꯁꯨ ꯌꯥꯝ ꯅꯨꯡꯉꯥꯏ ꯅꯨꯡꯁꯤꯕ꯫ ꯑꯗꯣ ꯑꯩ ꯊꯝꯃꯒꯦ, ꯍꯣꯔꯦꯟ ꯑꯃꯨꯛ ꯇꯧꯔꯒꯦꯀꯣ꯫ ꯍꯣꯏ, ꯍꯣꯏ, ꯊꯝꯃꯣ, ꯊꯝꯃꯣ꯫" ꯅꯥꯀꯟ ꯑꯃꯔꯣꯝꯗꯅ ꯃꯥꯂꯪꯕ ꯀꯣꯂꯦꯖꯇꯒꯤ ꯍꯜꯂꯛꯑꯝꯃꯦ꯫ "ꯑꯁ, ꯋꯥꯏꯗ ꯇꯧꯔꯤꯁꯦ꯫" ꯂꯣꯡꯅ ꯍꯤꯞꯊꯔꯒ, "ꯑꯩꯁꯦ ꯀꯔꯤ ꯇꯧꯔꯕꯅꯣ ꯈꯪꯗꯦ꯫ ꯉꯁꯤ ꯅꯣꯡ ꯅꯤꯅꯤꯁꯦ ꯋꯥꯈꯜꯁꯦ ꯆꯔꯥꯡꯅꯔꯤꯁꯤꯕꯣ꯫ ꯃꯆꯟ, ꯅꯪꯁꯦ ꯅꯣꯡꯃ ꯅꯣꯡꯃꯒꯤ ꯁꯨꯝ ꯎꯅꯤꯡꯈꯠꯂꯛꯏꯕ, ꯅꯪꯒꯤ ꯋꯥꯈꯜ ꯈꯜꯂꯒꯇ ꯅꯨꯡꯉꯥꯏꯔꯤꯁꯤꯕꯨ ꯅꯨꯡꯁꯤꯕ ꯍꯥꯏꯗꯨꯔꯥ? ꯑꯁ, ꯑꯩ ꯉꯥꯎꯗꯣꯔꯦꯗ꯫ ꯑꯩꯕꯨ ꯃꯥꯒꯤ ꯅꯝꯕꯔꯗꯨꯕꯨ ꯌꯥꯎꯔꯤꯖꯥꯠꯂꯣ?" ꯐꯣꯟ ꯑꯗꯨ ꯐꯥꯛꯇꯣꯛꯑꯒ ꯌꯦꯡꯉꯤ꯫ ꯅꯝꯕꯔꯗꯨ ꯌꯥꯎꯔꯝꯃꯦ꯫ "ꯑꯦ, ꯌꯥꯎꯗꯤ ꯌꯥꯎꯔꯝꯃꯤꯅꯦ꯫ ꯑꯩꯕꯨ ꯐꯣꯟ ꯇꯧꯁꯤꯜꯂꯁꯤꯔꯥ? ꯍꯦꯛꯇ ꯇꯧꯔꯒꯦ꯫" ꯐꯣꯟ ꯑꯗꯨ ꯇꯧꯏ꯫ ꯔꯤꯡ ꯆꯠꯂꯦ꯫ ꯆꯠꯂꯦ, ꯆꯠꯂꯦ꯫ "ꯄꯥꯏꯔꯣ, ꯄꯥꯏꯔꯣ, ꯄꯥꯏꯔꯣ꯫" ꯄꯥꯏꯈꯠꯂꯛꯄꯗꯨꯗ ꯌꯥꯝ ꯍꯔꯥꯎꯅ, "ꯍꯜꯂꯣ, ꯃꯆꯟ, ꯑꯩ ꯃꯥꯂꯪꯕꯅꯦ꯫" ꯐꯣꯟꯗ ꯃꯆꯟꯅ ꯈꯨꯝꯃꯦ, "ꯍꯩꯃꯥ, ꯃꯥꯂꯪꯕ, ꯀꯩ ꯂꯩꯔꯒꯦ? ꯐꯣꯟꯒ ꯏꯊꯥ ꯊꯥꯖꯗꯅ ꯇꯧꯔꯛꯏꯁꯤꯕꯣ?" ꯃꯥꯂꯪꯕ ꯅꯣꯛꯏ꯫ "ꯑꯩꯁꯦ ꯅꯪꯉꯣꯟꯗ ꯋꯥ ꯈꯔ ꯁꯨꯝ ꯍꯥꯏꯅꯤꯡꯕ, ꯑꯗꯣ ꯐꯣꯟꯗꯗꯤ ꯍꯥꯏꯕ ꯅꯨꯡꯉꯥꯏꯇ꯭ꯔꯦ꯫ ꯑꯗꯣ ꯅꯪꯕꯨ ꯍꯌꯦꯡꯁꯦ ꯊꯕꯛꯀ ꯂꯩꯕ꯭ꯔꯣ? ꯑꯝꯇ ꯎꯅꯁꯦ꯫" ꯐꯣꯟꯗ ꯃꯆꯟꯅ ꯈꯨꯝꯃꯦ, "ꯌꯥꯏꯌꯦ, ꯎꯅꯁꯦ꯫ ꯍꯌꯦꯡ ꯑꯩ ꯀꯩꯝ ꯂꯩꯇꯦꯗ꯫ ꯄꯨꯡ ꯀꯌꯥꯗ? ꯀꯗꯥꯏꯗꯅꯣ?" ꯃꯥꯂꯪꯕꯅ ꯈꯨꯝꯃꯦ, "ꯍꯌꯦꯡ ꯄꯨꯡ 10ꯗ ꯑꯩ ꯅꯪ ꯂꯧꯕ ꯂꯥꯛꯑꯒꯦ꯫ ꯅꯣꯏ ꯒꯦꯠꯇ ꯅꯪ ꯉꯥꯏꯔꯝꯃꯨꯀꯣ꯫" "ꯍꯣꯏ, ꯉꯥꯏꯔꯝꯃꯒꯦ, ꯂꯥꯛꯑꯣ꯫" "ꯍꯣꯏ, ꯉꯥꯏꯔꯝꯃꯣ, ꯉꯥꯏꯔꯝꯃꯨꯀꯣ ꯑꯗꯨꯗꯤ꯫ ꯑꯩꯁꯨ ꯐꯣꯟꯁꯦ ꯊꯝꯃꯒꯦ꯫" "ꯊꯝꯃꯣ, ꯊꯝꯃꯣ꯫" ꯃꯥꯂꯪꯕꯅ ꯐꯣꯟ ꯊꯝꯈ꯭ꯔꯕ ꯃꯇꯨꯡ, "ꯑꯩꯒꯤ ꯑꯅꯤꯡꯕ ꯑꯄꯥꯝꯕ ꯈꯨꯗꯤꯡꯃꯛꯁꯦ ꯍꯌꯦꯡꯗꯤ ꯂꯣꯏꯅ ꯍꯥꯏꯔꯒꯦ, ꯐꯣꯡꯗꯣꯛꯑꯒꯦ ꯃꯐꯝꯗ꯫ ꯑꯩ ꯌꯥꯝ ꯅꯨꯡꯉꯥꯏꯔꯦ꯫" ꯋꯥꯁꯦ ꯍꯥꯏꯔꯝꯂꯒ ꯃꯃꯥꯕꯨ ꯀꯧꯔꯛꯏ꯫ "ꯏꯃꯥ! ꯏꯃꯥ! ꯀꯥꯏꯗ ꯂꯩꯒꯦ?" ꯊꯥꯖꯅ ꯈꯨꯝꯃꯤ꯫ "ꯏꯕꯨꯡꯉꯣ, ꯑꯩ ꯁꯤꯗ ꯂꯩ, ꯃꯅꯤꯡꯗ꯫ ꯁꯣꯝꯗ, ꯁꯣꯝꯗ ꯂꯥꯛꯑꯣ!" ꯂꯥꯎꯔꯒ ꯍꯥꯏꯔꯛꯏ꯫ ꯃꯥꯂꯪꯕ ꯌꯥꯝ ꯍꯔꯥꯎꯅ, "ꯏꯃꯥ, ꯋꯥ ꯑꯝꯇ ꯍꯥꯏꯒꯦ꯫ ꯂꯥꯛꯑꯣ ꯏꯃꯥ, ꯁꯤꯗ ꯑꯃꯨꯛ ꯊꯕꯛ ꯇꯧꯗꯅ ꯂꯩꯔꯝꯃꯦ꯫ ꯂꯥꯛꯑꯣ, ꯂꯥꯛꯑꯣꯕꯁꯦ꯫" ꯃꯃꯥꯕꯨ ꯃꯅꯤꯡꯗꯒꯤ ꯆꯤꯡꯉꯒ ꯄꯨꯔꯛꯑꯦ꯫ ꯊꯥꯖꯅ ꯍꯪꯉꯤ, "ꯀꯔꯤꯅꯣꯅꯦ ꯏꯕꯨꯡꯉꯣ, ꯅꯪꯅ ꯇꯧꯔꯤꯁꯤꯕꯣ? ꯀꯩ ꯍꯥꯏꯒꯦ ꯍꯥꯏꯕꯅꯣ?" ꯃꯥꯂꯪꯕ ꯌꯥꯝ ꯍꯔꯥꯎꯏ꯫ "ꯏꯃꯥ, ꯁꯦ, ꯁꯤꯗ ꯐꯝꯃꯣꯕꯁꯦ, ꯍꯥꯏꯔꯒꯦꯕ꯫" "ꯐꯝꯃꯒꯦꯁꯦ, ꯐꯝꯃꯒꯦꯁꯦ꯫ ꯏꯃꯥ ꯐꯝꯃꯦꯀꯣ ꯁꯤꯗ꯫ ꯍꯥꯏꯔꯣ, ꯍꯥꯏꯔꯣ꯫ ꯏꯃꯥ ꯇꯥꯔꯒꯦ꯫" "ꯏꯃꯥ, ꯑꯩ ꯂꯥꯏꯖ ꯅꯠꯇꯕ ꯅꯨꯄꯤ ꯑꯃ ꯈꯪꯅꯔꯦ꯫ ꯑꯩ ꯃꯥꯕꯨ ꯌꯥꯝ ꯅꯨꯡꯁꯤꯔꯨꯔꯦ, ꯏꯃꯥ꯫" ꯊꯥꯖ ꯌꯥꯝ ꯉꯛꯅ, "ꯍꯥ? ꯐꯔꯦꯅꯦ, ꯅꯪꯅ ꯈꯪꯅꯔꯤꯕ ꯅꯨꯄꯤꯗꯨꯗꯤ ꯀꯩ ꯂꯝꯗꯩꯅꯣ? ꯃꯃꯤꯡꯅ ꯀꯔꯤ ꯀꯧꯏ? ꯍꯥꯏꯔꯛꯑꯣ ꯏꯃꯥꯗ꯫" "ꯏꯃꯥ, ꯃꯃꯤꯡꯕꯨꯗꯤ ꯃꯆꯟ ꯀꯧꯏ꯫ ꯊꯥꯡꯃꯩꯕꯟ DM college ꯑꯗꯨꯗꯒꯤꯅꯤ꯫ ꯑꯩ ꯃꯥꯕꯨ ꯌꯥꯝ ꯅꯨꯡꯁꯤꯔꯨꯔꯦ, ꯄꯥꯝꯃꯨꯔꯦ꯫ ꯑꯗꯣ ꯕꯕꯥꯗ ꯍꯥꯏꯔꯒ ꯑꯃꯨꯛꯇ ꯍꯥꯏꯅꯕ ꯆꯠꯍꯟꯕꯤꯌꯣꯕ ꯏꯃꯥ꯫" ꯊꯥꯖ ꯅꯣꯛꯂꯛꯑꯦ꯫ "ꯏꯆꯥꯅꯕꯨ ꯅꯨꯡꯁꯤꯔꯗꯤ, ꯏꯆꯥꯅꯕꯨ ꯄꯥꯝꯃꯨꯔꯗꯤ, ꯑꯩꯅꯦ ꯅꯪꯒꯤ ꯕꯕꯥꯗ ꯍꯥꯏꯔꯒ, ꯑꯗꯨꯒꯅꯦ ꯅꯨꯃꯤꯠ ꯑꯐꯕ ꯑꯃꯗ ꯃꯧ ꯑꯣꯏꯖꯔꯒꯦꯅ ꯍꯥꯏꯕ ꯆꯠꯂꯨꯔꯒꯦꯀꯣ꯫" "ꯏꯃꯥ, ꯍꯣꯏ꯫ ꯑꯗꯣ ꯏꯃꯥ, ꯑꯩ ꯑꯁ꯭ꯋꯥꯏ ꯐꯥꯎꯕꯗ ꯆꯠꯂꯨꯈꯤꯒꯦ꯫" "ꯍꯣꯏ, ꯍꯣꯏ, ꯆꯠꯂꯨꯔꯣ, ꯆꯠꯂꯨꯔꯣ꯫ ꯑꯗꯣ ꯊꯨꯅ ꯆꯪꯉꯧꯀꯣ, ꯅꯄꯥ ꯍꯜꯂꯛꯑꯅꯤ꯫" "ꯍꯣꯏ, ꯀꯨꯏꯔꯔꯣꯏ ꯏꯃꯥ꯫" ꯒꯥꯔꯤ ꯊꯧꯗꯣꯛꯑꯒ ꯆꯠꯈꯤ꯫ ꯊꯥꯖꯅ, "ꯃꯁꯤꯗꯤꯕ ꯑꯣꯟꯊꯣꯛꯅ ꯃꯉꯥꯎ ꯊꯤꯈ꯭ꯔꯦ꯫" ꯁꯣꯝꯗꯅ ꯀꯣꯂꯦꯖꯇ ꯀ꯭ꯂꯥꯁ ꯂꯣꯏꯔꯒ ꯂꯥꯏꯖꯅ ꯅꯨꯡꯁꯤꯕꯕꯨ ꯉꯥꯏꯕ꯫ ꯂꯥꯏꯖꯅ, "ꯀ꯭ꯂꯥꯁꯁꯨ ꯂꯣꯏꯔꯦ, ꯅꯪ ꯍꯜꯂꯗ꯭ꯔꯥ ꯁꯣꯅꯤꯌꯥ?" "ꯑꯩꯕꯨꯗꯤ ꯍꯜꯂꯅꯤ꯫ ꯑꯗꯣ ꯅꯪꯗꯤ ꯅꯨꯡꯁꯤꯕ ꯉꯥꯏꯗꯣꯏ ꯅꯠꯇ꯭ꯔꯣ?" "ꯉꯥꯏꯗꯣꯏꯅꯦ꯫" "ꯑꯗꯨꯗꯤ ꯅꯪ ꯆꯠꯂꯝꯃꯣꯀꯣ, ꯑꯩ ꯉꯥꯏꯔꯨꯈꯤꯒꯦ꯫" "ꯍꯣꯏ, ꯂꯩꯍꯧꯔꯣꯀꯣ꯫ ꯑꯩ ꯆꯠꯂꯝꯃꯒꯦꯀꯣ꯫" "ꯍꯣꯏ, ꯍꯣꯏ, ꯆꯠꯂꯝꯃꯣ꯫" ꯆꯠꯈ꯭ꯔꯦ ꯁꯣꯅꯤꯌꯥ꯫ ꯂꯥꯏꯖ ꯃꯆꯤꯟꯗ ꯁꯣꯜꯂꯦ꯫ ꯅꯨꯡꯁꯤꯕꯗꯨꯅ ꯀꯗꯥꯏ ꯌꯧꯔꯖꯥꯠꯅꯣ ꯈꯪꯗꯦꯕꯁꯦ꯫ ꯅꯨꯡꯁꯤꯕ ꯂꯥꯛꯄ ꯎꯕꯗ, "ꯑꯦ, ꯂꯥꯛꯇꯤ ꯂꯥꯛꯑꯦꯗꯅ꯫" ꯅꯨꯡꯁꯤꯕꯅ ꯍꯥꯏꯔꯦ, "ꯀꯌꯥꯝ ꯀꯨꯏꯔꯒꯦ ꯉꯥꯏꯕ?" "ꯀꯨꯏꯗ꯭ꯔꯤꯗ꯫" "ꯂꯥꯛꯑꯣ ꯑꯗꯨꯗꯤ, ꯀꯥꯔꯣ ꯆꯠꯂꯁꯦ꯫" "ꯍꯣꯏ, ꯆꯠꯂꯁꯦ꯫" ꯃꯈꯣꯏꯅꯤ ꯆꯠꯃꯤꯟꯅꯈ꯭ꯔꯦ꯫ ꯁꯣꯝꯗꯅ ꯃꯥꯂꯪꯕꯅ ꯗꯨꯀꯥꯟ ꯑꯃꯗ ꯆꯪꯂꯒ, "ꯏꯆꯦ, ꯏꯁꯤꯡ ꯕꯣꯇꯜ ꯑꯝꯇ ꯄꯤꯔꯛꯑꯣ꯫ ꯑꯆꯥꯄꯣꯠ ꯆꯤꯞꯁꯀꯨꯝꯕꯗꯣ ꯈꯔ ꯑꯃꯒ ꯄꯤꯔꯛꯑꯣ꯫ ꯌꯥꯔꯦ, ꯌꯥꯔꯦ꯫ ꯁꯤ ꯂꯩꯔꯦ ꯄꯩꯁꯥ꯫ ꯑꯩꯁꯦ ꯅꯨꯡꯁꯤꯕ ꯍꯣꯏꯗ ꯍꯦꯛꯇ ꯆꯠꯂꯨꯔꯒꯦꯗ꯫ ꯋꯥꯈꯜꯁꯦ ꯌꯥꯝ ꯅꯨꯡꯉꯥꯏ ꯉꯁꯤꯗꯤ꯫ ꯒꯥꯔꯤ ꯊꯧꯔꯒ ꯆꯠꯈꯤ꯫ ꯅꯥꯀꯟ ꯑꯃꯔꯣꯝꯗꯅ ꯂꯝꯕꯤꯗ ꯒꯥꯔꯤꯗꯨ ꯈꯥꯝꯃꯤ꯫ ꯂꯥꯏꯖꯅ ꯍꯥꯏꯔꯦ, "ꯑꯦ, ꯀꯩꯗꯧꯔꯒꯦ ꯑꯃꯨꯛ ꯁꯤꯗ ꯈꯥꯝꯂꯤꯁꯤ ꯅꯨꯡꯁꯤꯕ?" ꯅꯨꯡꯁꯤꯕꯅ ꯍꯥꯏꯔꯦ, "ꯁꯤꯒꯤ ꯗꯨꯀꯥꯟꯁꯤꯗꯒꯤ ꯏꯟꯖꯥꯡꯗꯣ ꯂꯩꯈ꯭ꯔꯁꯦ꯫ ꯅꯪꯁꯨ ꯍꯣꯔꯦꯟ ꯆꯥꯛꯆꯥ ꯇꯣꯛꯂꯒ ꯊꯤꯟꯕꯤꯔꯒꯦꯀꯣ꯫" "ꯍꯣꯏ, ꯌꯥꯏ꯫ ꯂꯥꯛꯑꯣ, ꯑꯗꯨꯗꯤ ꯂꯩꯔꯨꯔꯁꯦ꯫" ꯅꯨꯡꯁꯤꯕꯅ, "ꯌꯦꯟ ꯀꯦꯖꯤ 3ꯇ ꯄꯤꯌꯨꯕ꯫ ꯑꯗꯨꯒ ꯁꯤꯗꯒꯤ ꯁꯥ ꯃꯔꯣꯏꯁꯤꯁꯨ, ꯎ ꯃꯣꯔꯣꯛꯁꯤꯁꯨ ꯄꯤꯕꯤꯔꯛꯑꯣ꯫" "ꯌꯥꯔꯦ, ꯌꯥꯔꯦ, ꯁꯤꯗ ꯄꯤꯕꯤꯔꯛꯑꯣ꯫ ꯁꯦ, ꯁꯦꯜ ꯁꯤꯗ ꯂꯩꯔꯦ꯫" ꯂꯥꯏꯖꯅ, "ꯂꯣꯏꯔꯕꯣ ꯂꯩꯕ? ꯑꯗꯨꯗꯤ ꯆꯠꯂꯁꯤꯔꯥ?" "ꯂꯣꯏꯔꯦ꯫ ꯆꯠꯁꯤ ꯂꯥꯛꯑꯣ, ꯇꯣꯡꯈꯠꯂꯣ꯫" "ꯍꯣꯏ, ꯆꯠꯁꯦ꯫" ꯃꯥꯂꯪꯕꯁꯨ ꯅꯨꯡꯁꯤꯕ ꯍꯣꯏꯗ ꯂꯥꯛꯑꯝꯃꯤ꯫ ꯃꯥꯂꯪꯕꯅ ꯀꯧꯏ, "ꯅꯨꯡꯁꯤꯕ! ꯅꯨꯡꯁꯤꯕ! ꯏꯇꯥꯎ! ꯂꯩꯕ꯭ꯔꯣ?" ꯄꯨꯟꯁꯤꯕ ꯊꯣꯛꯂꯛꯑꯦ꯫ "ꯀꯅꯥꯅꯣ?" "ꯍꯩꯃꯥ! ꯏꯕꯨꯡꯉꯣ! ꯏꯕꯨꯡꯉꯣ ꯃꯥꯂꯪꯕꯣ! ꯅꯪ ꯂꯥꯛꯏꯔꯣ? ꯆꯪꯉꯣ, ꯆꯪꯉꯣ꯫ ꯃꯅꯨꯡꯗ ꯐꯝꯃꯨ ꯂꯥꯎ꯫" "ꯍꯣꯏ ꯕꯕꯥ꯫ ꯑꯗꯣ ꯃꯥꯂꯪꯕꯗꯤ ꯕꯕꯥ?" "ꯅꯪꯒꯤ ꯃꯔꯨꯞꯇꯣ ꯂꯥꯏꯖꯕꯨ ꯀꯣꯂꯦꯖꯇꯒꯤ ꯂꯧꯕꯤꯔꯨꯅꯤ ꯍꯥꯏꯗꯅ ꯆꯠꯈꯤꯕꯅꯤ꯫ ꯍꯟꯕꯨ ꯍꯜꯂꯛꯑꯅꯤ꯫ ꯉꯥꯏꯍꯥꯛ ꯉꯥꯏꯔꯣ, ꯆꯥ ꯊꯛꯈꯤꯁꯤ꯫ ꯅꯕꯣꯛꯇ ꯆꯥ ꯂꯣꯜꯂꯛꯀꯦ꯫" ꯂꯥꯎꯔꯒ ꯍꯥꯏꯔꯦ, "ꯏꯃꯥ, ꯆꯥ ꯑꯅꯤ ꯈꯛꯇ ꯁꯦꯝꯃꯣ꯫" "ꯑꯗꯣ ꯃꯥꯂꯪꯕ, ꯅꯪꯕꯨ ꯅꯁꯥꯗꯨꯕꯨ ꯈꯔ ꯐꯔꯕꯣ?" "ꯈꯔ ꯅꯨꯡꯉꯥꯏꯔꯦ ꯕꯕꯥ꯫" ꯇꯥꯟꯖꯥꯗꯨꯗ ꯅꯨꯡꯁꯤꯕꯒ ꯂꯥꯏꯖꯒꯁꯨ ꯂꯥꯛꯑꯝꯃꯦ꯫ ꯅꯨꯡꯁꯤꯕꯅ, "ꯏꯇꯥꯎ, ꯅꯪ ꯂꯥꯛꯑꯝꯃꯤꯔꯣ?" "ꯑꯩ ꯂꯥꯛꯑꯝꯃꯤꯅꯦ꯫ ꯋꯥ ꯑꯃ ꯇꯝꯒꯦ ꯍꯥꯏꯅ ꯂꯥꯛꯏꯅꯦ꯫" ꯃꯄꯥ ꯄꯨꯟꯁꯤꯕꯅ, "ꯑꯗꯨꯗꯤ ꯅꯣꯏ ꯋꯥꯔꯤ ꯁꯥꯍꯧꯔꯣꯀꯣ꯫ ꯏꯄꯥꯁꯨ ꯑꯁ꯭ꯋꯥꯏ ꯐꯥꯎ ꯊꯣꯛꯂꯨꯈꯤꯒꯦ꯫" ꯅꯨꯡꯁꯤꯕꯅ, "ꯍꯣꯏ ꯕꯕꯥ꯫" ꯃꯄꯥ ꯆꯠꯈꯤꯕꯒ, "ꯂꯥꯏꯖꯥ, ꯅꯪꯁꯨ ꯐꯝꯃꯣ ꯑꯗꯨꯗ꯫ ꯑꯗꯣ ꯏꯇꯥꯎ ꯃꯥꯂꯪꯕ, ꯀꯩ ꯋꯥꯅꯣ ꯅꯪꯅ ꯇꯝꯒꯦ ꯍꯥꯏꯕꯣ? ꯇꯝꯃꯣꯅꯦ, ꯇꯥꯔꯁꯦ꯫" ꯃꯥꯂꯪꯕꯅ ꯍꯥꯏꯔꯦ, "ꯅꯨꯡꯁꯤꯕ, ꯂꯥꯏꯖꯥ, ꯑꯩ ꯅꯕꯥꯅꯤꯒꯤ ꯃꯔꯛꯇ ꯑꯃꯨꯛ ꯍꯟꯅ ꯌꯦꯠꯂꯔꯣꯏ꯫ ꯑꯩꯕꯨ ꯋꯥꯔꯧꯅꯨꯀꯣ꯫ ꯑꯩꯁꯨ ꯅꯨꯄꯤ ꯈꯪꯅꯕ ꯑꯃ ꯂꯩꯔꯦ ꯏꯇꯥꯎ꯫" ꯅꯨꯡꯁꯤꯕꯅ, "ꯑꯩꯈꯣꯏ ꯀꯩꯝ ꯋꯥꯔꯧꯗꯦꯗ ꯏꯇꯥꯎ꯫ ꯑꯗꯣ ꯅꯪꯅ ꯈꯪꯅꯕ ꯅꯨꯄꯤ ꯂꯩꯔꯦ ꯍꯥꯏꯗꯣ ꯀꯅꯥꯅꯣ? ꯑꯩꯈꯣꯏꯅ ꯈꯪꯕ ꯅꯨꯄꯤꯔꯣ ꯏꯇꯥꯎ?" ꯃꯥꯂꯪꯕꯅ ꯈꯨꯝꯃꯤ, "ꯅꯣꯏꯅꯁꯨ ꯈꯪꯕ ꯅꯨꯄꯤꯅꯤ꯫" ꯂꯥꯏꯖꯅ ꯑꯃꯨꯛ, "ꯀꯅꯥꯅꯣ ꯍꯥꯏꯔꯣ ꯃꯥꯂꯪꯕ?" "ꯑꯇꯩ ꯅꯠꯇꯦꯗ, ꯅꯪꯒꯤ ꯅꯃꯥꯟꯅꯕꯤ ꯊꯥꯡꯃꯩꯕꯟꯗꯒꯤ ꯃꯆꯟꯗꯨꯅꯤ꯫" ꯂꯥꯏꯖ ꯅꯣꯛꯂꯦ꯫ "ꯍꯥ? ꯑꯗꯨꯗꯤ ꯌꯥꯝ ꯐꯕꯅꯤ꯫ ꯃꯆꯟꯅꯁꯨ ꯅꯪꯕꯨ ꯉꯥꯎꯖꯔꯒ ꯂꯩꯔꯤꯅꯤ ꯍꯥꯟꯅꯗꯒꯤ꯫" ꯅꯨꯡꯁꯤꯕꯅ, "ꯑꯗꯣ ꯅꯣꯏꯕꯨ ꯐꯣꯡꯗꯣꯛꯅꯗ꯭ꯔꯤꯕꯣ?" ꯃꯥꯂꯪꯕ ꯅꯣꯛꯐꯦꯠ ꯇꯧꯏ꯫ "ꯐꯣꯡꯗꯣꯛꯅꯗ꯭ꯔꯤꯗ ꯍꯧꯖꯤꯛ ꯐꯥꯎꯒꯤꯗꯤ꯫ ꯍꯌꯦꯡꯗꯣ ꯗꯦꯠ ꯆꯠꯅꯤ ꯏꯕꯥꯅꯤ, ꯑꯗꯨꯗ ꯐꯣꯡꯗꯣꯛꯂꯒꯦ꯫" ꯅꯨꯡꯁꯤꯕꯅ, "ꯏꯁ, ꯌꯥꯗꯦꯀꯣ, ꯃꯤꯗꯤ ꯗꯦꯠꯀ ꯆꯠꯇꯧꯔꯦꯀꯣ꯫ ꯑꯗꯣ ꯏꯇꯥꯎ, ꯉꯁꯤꯗꯤ ꯆꯥꯛ ꯆꯥꯃꯤꯟꯅꯈꯤꯁꯦ꯫ ꯆꯥꯛ ꯆꯥꯃꯤꯟꯅꯗꯕ ꯀꯨꯏꯔꯦꯕ꯫ ꯏꯟꯖꯥꯡꯒ ꯂꯣꯏꯅ ꯂꯩꯔꯕꯅꯤ꯫" ꯃꯥꯂꯪꯕꯁꯨ ꯅꯣꯛꯂꯦ꯫ "ꯍꯣꯏ ꯏꯇꯥꯎ, ꯑꯗꯨꯅ ꯐꯔꯗ꯭ꯔꯥ?" ꯂꯥꯏꯖꯅ, "ꯑꯩ ꯆꯥꯛꯁꯪꯗ ꯆꯪꯉꯒꯦꯀꯣ, ꯌꯦꯟꯗꯣ ꯊꯣꯡꯅꯕ ꯇꯧꯕꯤꯔꯣ꯫" ꯅꯨꯡꯁꯤꯕꯅ ꯈꯨꯝꯃꯦ, "ꯍꯣꯏ, ꯆꯪꯉꯣ, ꯆꯪꯉꯣ꯫ ꯏꯇꯥꯎ ꯃꯥꯂꯪꯕ, ꯂꯥꯛꯑꯣ, ꯆꯪꯉꯁꯦ ꯃꯅꯨꯡꯗ꯫" "ꯍꯣꯏ, ꯂꯥꯛꯑꯦ, ꯂꯥꯛꯑꯦ꯫" ꯁꯣꯝꯗꯅ ꯊꯥꯅꯤꯜ ꯍꯣꯏꯒꯤ ꯏꯃꯨꯡ꯫ ꯊꯥꯅꯤꯜꯅ, "ꯅꯪꯕꯨ ꯀꯩ ꯏꯟꯖꯥꯡ ꯊꯣꯡꯂꯒꯦ ꯂꯥꯡꯂꯦꯟ?" "ꯏꯟꯖꯥꯡꯗꯣ ꯏꯔꯣꯜꯂꯦ, ꯀꯥꯡꯉꯧ ꯑꯃꯒ ꯇꯧꯁꯤꯜꯂꯦ꯫" "ꯐꯔꯦꯅꯦ, ꯑꯗꯨꯅ ꯍꯦꯟꯅ ꯍꯥꯎꯔꯅꯤ꯫ ꯑꯗꯣ ꯂꯣꯏꯔꯕ ꯅꯠꯇ꯭ꯔꯣ ꯆꯥꯛꯄꯣ?" "ꯂꯣꯏꯔꯦ, ꯂꯣꯏꯔꯦ꯫ ꯊꯤꯔꯣꯔꯥ?" "ꯆꯥꯊꯣꯛꯂꯁꯤꯔ ꯗꯗꯥ?" "ꯆꯥꯊꯣꯛꯑꯁꯤ꯫ ꯊꯤꯔꯣ, ꯊꯤꯔꯣ꯫ ꯑꯩ ꯈꯨꯠ ꯍꯥꯝꯗꯣꯛꯂꯨꯈꯤꯒꯦꯀꯣ꯫ ꯊꯤꯔꯝꯃꯣꯀꯣ꯫" ꯂꯥꯡꯂꯦꯟꯅ ꯈꯨꯝꯃꯦ, "ꯍꯣꯏ, ꯊꯤꯖꯔꯝꯃꯒꯦ꯫ ꯈꯨꯠ ꯁꯥ ꯍꯥꯝꯗꯣꯛꯄꯤꯔꯣ꯫" ꯊꯥꯅꯤꯜ ꯃꯈꯨꯠ ꯃꯁꯥ ꯍꯥꯝꯕ ꯂꯣꯏꯔꯒ ꯏꯃꯨꯡꯗ ꯆꯪꯉꯛꯏ꯫ "ꯊꯤꯔꯕꯣ? ꯀꯗꯥꯏ, ꯀꯗꯥꯏ? ꯊꯥꯡꯗꯣꯔꯛꯑꯣ ꯆꯥꯛꯇꯨ ꯁꯤꯗ꯫" ꯆꯥꯛꯇꯣ ꯊꯥꯡꯗꯣꯛꯏ꯫ ꯆꯥꯛꯇꯨ ꯆꯥꯅ ꯆꯥꯅ ꯃꯈꯥ ꯇꯥꯔꯛꯏ, "ꯅꯆꯥꯅꯨꯄꯤꯗꯤ ꯍꯜꯂꯛꯈꯤꯔꯣꯏ ꯍꯥꯏꯕ꯭ꯔꯣ?" "ꯅꯨꯡꯁꯤꯕꯅ ꯆꯥꯛ ꯇꯣꯛꯂꯒ ꯊꯤꯜꯂꯛꯀꯅꯤ ꯍꯥꯏꯕꯅꯤ꯫ ꯂꯥꯛꯇꯨꯝ ꯂꯥꯛꯑꯅꯤ ꯗꯗꯥ꯫" ꯊꯥꯅꯤꯜꯅ, "ꯑꯣ, ꯑꯗꯨꯕꯨ ꯑꯣꯏꯔꯗꯤ ꯐꯩꯅꯦ꯫ ꯑꯉꯥꯡ ꯑꯅꯤꯁꯦ ꯇꯁꯦꯡꯅ ꯅꯨꯡꯁꯤꯅꯔ ꯃꯥꯜꯂꯦꯅꯦ ꯂꯥꯡꯂꯦꯟ꯫ ꯆꯨꯝꯕ꯭ꯔꯥ ꯁꯤꯕꯣ?" "ꯆꯨꯝꯃꯦ꯫ ꯅꯆꯥꯅꯨꯄꯤꯅ ꯋꯥꯔꯤ ꯂꯣꯏ ꯇꯝꯂꯝꯕꯅꯤ꯫ ꯅꯨꯡꯁꯤꯕꯁꯦ ꯅꯌꯥ ꯅꯨꯄꯥ ꯑꯣꯏꯗꯣꯏꯅꯤ ꯍꯥꯏꯕꯅꯤ ꯅꯆꯥꯅꯨꯄꯤꯅ꯫" ꯊꯥꯅꯤꯜꯅ ꯌꯥꯝ ꯍꯔꯥꯎꯅ ꯍꯥꯏꯔꯦ, "ꯐꯔꯦꯅꯦ, ꯑꯗꯨꯗꯤ ꯏꯇꯥꯎꯗ ꯏꯆꯦ ꯏꯕꯥꯏ ꯀꯧꯅꯔꯅꯤ꯫ ꯁꯤ ꯃꯉꯥꯏꯔꯦꯅꯦ ꯂꯥꯡꯂꯦꯟ, ꯍꯥ? ꯅꯠꯇ꯭ꯔꯣ?" ꯂꯥꯡꯂꯦꯟ ꯅꯣꯛꯂꯛꯑꯦ꯫ "ꯍꯣꯏꯅꯦ, ꯑꯗꯨꯅꯕꯨ ꯐꯔꯦꯅꯦ꯫" ꯒꯥꯔꯤ ꯊꯧꯖꯤꯜꯂꯛꯄꯒꯤ ꯃꯈꯣꯜ ꯇꯥꯕꯗ, "ꯅꯆꯥꯅꯨꯄꯤ ꯊꯤꯜꯂꯛꯑ ꯃꯥꯜꯂꯦ꯫ ꯂꯥꯛꯑꯣ, ꯗꯥ ꯊꯥꯅꯤꯜ꯫" ꯅꯨꯡꯁꯤꯕꯅ, "ꯌꯨꯝ ꯌꯧꯔꯕꯅꯤꯅ ꯂꯩꯍꯧꯔꯣꯀꯣ꯫" ꯂꯥꯏꯖꯅ ꯈꯨꯝꯃꯤ, "ꯍꯣꯏ, ꯂꯩꯍꯧꯔꯒꯦ꯫ ꯒꯥꯔꯤꯗꯣ ꯇꯞ ꯇꯞ ꯊꯧꯀꯣ꯫" ꯇꯥꯟꯖꯥꯗꯨꯗ ꯂꯥꯏꯖꯒꯤ ꯃꯃꯥ ꯃꯄꯥ ꯊꯣꯛꯂꯛꯑꯦ꯫ ꯂꯥꯡꯂꯦꯟꯅ, "ꯏꯆꯥ ꯍꯜꯂꯛꯑꯦꯗꯅ꯫ ꯅꯨꯡꯁꯤꯕ, ꯅꯪꯁꯨ ꯊꯤꯜꯂꯛꯑꯝꯃꯤꯔꯣ?" "ꯍꯣꯏ ꯏꯃꯥ, ꯑꯩ ꯂꯥꯏꯖ ꯊꯤꯜꯂꯛꯑꯝꯕꯅꯦ꯫" ꯊꯥꯅꯤꯜ ꯑꯃꯨꯛ, "ꯅꯨꯡꯁꯤꯕ, ꯅꯪꯁꯨ ꯊꯦꯡꯂꯅꯤ꯫ ꯒꯥꯔꯤꯗꯣ ꯇꯞꯅ ꯊꯧꯀꯣ꯫" "ꯍꯣꯏ ꯕꯕꯥ, ꯑꯩ ꯑꯃꯨꯛ ꯆꯠꯂꯨꯈꯤꯒꯦ꯫ ꯏꯃꯥ, ꯆꯠꯂꯨꯈꯤꯒꯦ꯫" ꯊꯥꯅꯤꯜꯅ ꯈꯨꯝꯃꯤ, "ꯍꯣꯏ, ꯍꯣꯏ, ꯆꯠꯂꯣ, ꯆꯠꯂꯣ꯫" ꯅꯨꯡꯁꯤꯕ ꯆꯠꯈ꯭ꯔꯕ ꯃꯇꯨꯡ, "ꯅꯪꯁꯨ ꯄꯣꯊꯥꯖꯔꯨꯔꯣ ꯏꯕꯦꯝꯃ꯫" "ꯍꯣꯏ ꯕꯕꯥ꯫" ꯏꯃꯨꯡꯗ ꯆꯪꯈ꯭ꯔꯦ꯫ ꯊꯥꯅꯤꯜꯅ, "ꯂꯥꯛꯑꯣ, ꯏꯕꯥꯅꯤꯁꯨ ꯄꯣꯊꯥꯅꯕ ꯇꯧꯔꯁꯤ꯫" "ꯍꯣꯏ ꯗꯗꯥ꯫" ꯅꯣꯡꯉꯥꯜꯂꯒ ꯃꯥꯂꯪꯕꯒꯤ ꯃꯃꯥꯅ ꯂꯥꯏꯙꯨꯛ ꯊꯥꯕ ꯂꯣꯏꯔꯒ ꯃꯆꯥꯕꯨ ꯍꯧꯗꯣꯛꯏ꯫ ꯊꯥꯖꯅ, "ꯏꯕꯨꯡꯉꯣ, ꯏꯕꯨꯡꯉꯣ, ꯅꯪꯕꯨ ꯇꯥꯕ꯭ꯔꯣ? ꯄꯨꯡꯁꯦ ꯑꯥ ꯌꯧꯔꯦꯅꯦ꯫ ꯍꯧꯒꯠꯂꯣ꯫ ꯁꯦ, ꯍꯧꯒꯠꯂꯣꯁꯦ꯫" ꯀꯥꯡꯈꯜ ꯑꯗꯨ ꯍꯥꯏꯒꯠꯄꯤ꯫ "ꯇꯥꯔꯕꯣ ꯅꯪꯕꯣ?" ꯃꯥꯂꯪꯕꯅ ꯇꯤꯡꯂꯤ ꯌꯥꯡꯂꯤ ꯇꯧꯔꯒ, "ꯇꯥꯔꯦ ꯏꯃꯥ, ꯍꯧꯒꯠꯂꯒꯦ꯫" "ꯅꯆꯤꯟ ꯅꯌꯥꯒꯗꯣ ꯁꯦꯡꯗꯣꯛꯎꯔꯨ ꯂꯥꯎ꯫ ꯑꯗꯨꯒꯅꯦ, ꯁꯪꯒꯣꯝ ꯁꯦꯝꯕꯤꯔꯒꯦ ꯏꯃꯥꯅꯀꯣ꯫ ꯂꯥꯛꯑꯣ, ꯂꯥꯛꯑꯣ꯫" "ꯍꯣꯏ ꯏꯃꯥ, ꯂꯥꯛꯑꯒꯦ꯫" ꯆꯥꯛꯁꯪꯗ ꯆꯪꯂꯛꯄꯗ ꯊꯧꯕꯁꯨ ꯂꯩꯔꯝꯕꯗꯨꯗ ꯊꯥꯖꯅ, "ꯍꯩꯃꯥ, ꯗꯥ ꯊꯧꯕꯁꯨ ꯍꯧꯒꯠꯄꯤꯔꯦꯗꯅ꯫ ꯁꯪꯒꯣꯝꯒ ꯁꯦꯝꯃꯛꯑꯒꯦ꯫" "ꯍꯣꯏ, ꯍꯣꯏ, ꯁꯦꯝꯃꯣ, ꯁꯦꯝꯃꯣ꯫" ꯃꯆꯤꯟ ꯃꯌꯥ ꯁꯦꯡꯕ ꯂꯣꯏꯔꯒ ꯃꯥꯂꯪꯕꯁꯨ ꯆꯪꯉꯛꯑꯦ꯫ "ꯅꯆꯥꯅꯨꯄꯥꯁꯨ ꯂꯥꯛꯑꯦ꯫ ꯂꯥꯛꯑꯣ, ꯂꯥꯛꯑꯣ, ꯐꯝꯃꯨ ꯂꯥꯎ ꯁꯤꯗ꯫" ꯊꯥꯖꯅ, "ꯂꯣꯏꯔꯦ, ꯂꯣꯏꯔꯦ꯫ ꯁꯦ, ꯁꯦ, ꯏꯕꯨꯡꯉꯣ, ꯅꯪꯒꯤ ꯁꯪꯒꯣꯝ꯫ ꯗꯗꯥꯒꯤꯁꯨ ꯁꯤꯗ ꯂꯩꯔꯦ꯫ ꯕ꯭ꯔꯦꯗꯀꯁꯦ ꯁꯤꯗ ꯂꯩꯔꯦ꯫ ꯆꯥꯔꯣ, ꯆꯥꯔꯣ꯫" ꯃꯥꯂꯪꯕꯅ, "ꯍꯣꯏ ꯏꯃꯥ, ꯆꯥꯒꯦ꯫ ꯑꯗꯣ ꯕꯕꯥ, ꯄꯩꯁꯥ ꯈꯤꯇ ꯄꯤꯌꯨꯕ ꯉꯁꯤꯗꯤ꯫" ꯊꯧꯕꯅ, "ꯄꯩꯁꯥꯗꯤ ꯀꯩꯗꯧꯕꯗ ꯁꯤꯖꯤꯟꯅꯗꯣꯏꯕ? ꯀꯌꯥꯅꯣ ꯅꯪꯅ ꯄꯤꯌꯨ ꯍꯥꯏꯔꯤꯗꯨꯕꯣ?" ꯃꯥꯂꯪꯕꯅ ꯈꯨꯝꯃꯤ, "ꯕꯕꯥ, ꯑꯩ ꯊꯕꯛ ꯑꯝꯇ ꯆꯠꯀꯦ ꯇꯧꯕꯅꯦ꯫ ꯄꯩꯁꯥꯕꯨꯗꯤ 3000ꯅꯦ꯫ ꯄꯤꯌꯨꯕꯀꯣ ꯕꯕꯥ꯫" "ꯍꯣꯏ, ꯍꯣꯏ, ꯄꯤꯒꯦ, ꯄꯤꯒꯦ꯫" ꯑꯁꯤ ꯍꯥꯏꯔꯒ ꯐꯨꯔꯤꯠꯈꯥꯎꯗꯒꯤ ꯄꯩꯁꯥꯗꯣ ꯂꯧꯊꯣꯛꯑꯒ ꯄꯤ꯫ "ꯁꯦ, ꯁꯦ, ꯐꯖ ꯐꯖꯅ ꯁꯤꯖꯤꯟꯅꯧꯀꯣ ꯏꯕꯨꯡꯉꯣ꯫" ꯃꯥꯂꯪꯕ ꯍꯔꯥꯎꯅ ꯈꯨꯝꯃꯤ, "ꯍꯣꯏ ꯕꯕꯥ꯫" ꯊꯧꯕꯅ, "ꯐꯔꯦ, ꯐꯔꯦ, ꯆꯥꯛꯀ ꯆꯥꯔ ꯆꯠꯂꯨꯀꯣ꯫" "ꯍꯣꯏ ꯕꯕꯥ꯫" ꯃꯄꯥꯗꯨ ꯊꯣꯛꯈ꯭ꯔꯦ꯫ "ꯏꯃꯥ, ꯑꯩ ꯂꯣꯏꯁꯤꯜꯂꯨꯈꯤꯒꯦ꯫ ꯆꯥꯛꯇꯣ ꯂꯣꯏꯁꯤꯟꯕꯤꯔꯝꯃꯨꯀꯣ꯫" "ꯍꯣꯏ, ꯍꯣꯏ, ꯆꯠꯂꯣ, ꯆꯠꯂꯣ, ꯂꯣꯏꯁꯤꯟꯖꯔꯨꯔꯣ꯫" ꯁꯣꯝꯗ ꯃꯆꯟꯁꯨ ꯂꯣꯏꯁꯤꯟꯕ ꯂꯣꯏꯔꯒ ꯃꯥꯂꯪꯕꯗ ꯐꯣꯟ ꯇꯧꯒꯦ ꯇꯧꯏ꯫ ꯃꯆꯟꯅ, "ꯑꯩꯗꯤ ꯂꯣꯏꯔꯦ, ꯃꯥꯂꯪꯕꯗꯨꯅ ꯂꯣꯏꯗ꯭ꯔꯤ ꯖꯥꯠꯂꯥ? ꯑꯩ ꯐꯣꯟ ꯍꯦꯛꯇ ꯇꯧꯔꯒ ꯍꯦꯛꯇ ꯍꯪꯉꯒꯦ꯫" ꯐꯣꯟ ꯂꯧꯊꯣꯛꯑꯒ ꯐꯣꯟ ꯇꯧꯏ꯫ "ꯍꯜꯂꯣ, ꯃꯥꯂꯪꯕ, ꯅꯪ ꯂꯥꯛꯑꯕꯣ? ꯑꯩ ꯂꯣꯏꯔꯦ꯫ ꯍꯣꯏ, ꯂꯥꯛꯑꯣ, ꯂꯥꯛꯑꯣꯀꯣ, ꯑꯗꯨꯗꯤ ꯉꯥꯏꯔꯝꯃꯒꯦꯀꯣ꯫ ꯊꯝꯃꯦ, ꯊꯝꯃꯦ, ꯑꯩ ꯒꯦꯠꯇ ꯉꯥꯏꯔꯦ꯫" ꯁꯣꯝꯗꯅ ꯃꯥꯂꯪꯕ ꯂꯣꯏꯁꯤꯟꯕ ꯂꯣꯏꯔꯒ ꯊꯣꯛꯂꯛꯄꯗ ꯊꯥꯖꯅ, "ꯏꯕꯨꯡꯉꯣ, ꯅꯪ ꯆꯠꯇꯣꯔꯕꯣ?" "ꯍꯣꯏ ꯏꯃꯥ, ꯑꯩ ꯆꯠꯂꯒꯦꯅ ꯊꯣꯛꯂꯛꯑꯕꯅꯤ꯫" "ꯐꯔꯦ, ꯐꯔꯦ, ꯆꯠꯂꯣ, ꯆꯠꯂꯣ꯫" ꯃꯆꯥꯒꯤ ꯈꯨꯠꯇ ꯆꯨꯞꯄꯤꯔꯒ ꯃꯅꯝ ꯅꯝꯕꯤꯔꯝꯃꯤ꯫ "ꯐꯖꯅ ꯆꯠꯂꯨꯀꯣ꯫" "ꯍꯣꯏ ꯏꯃꯥ, ꯑꯩ ꯆꯠꯂꯨꯈꯤꯒꯦ꯫" "ꯆꯠꯂꯣ, ꯆꯠꯂꯣ꯫" ꯁꯣꯝꯗꯅ ꯃꯆꯟꯅ, "ꯂꯥꯛꯇ꯭ꯔꯖꯥꯠꯂꯅꯦ ꯃꯥꯕꯣ? ꯄꯨꯡꯁꯤꯗꯤ ꯍꯥꯏꯅꯈꯤꯕ ꯃꯇꯝꯗꯣ ꯌꯧꯔꯦ꯫" ꯂꯥꯛꯄ ꯎꯕꯗ, "ꯑꯦ, ꯂꯥꯛꯑꯦ, ꯂꯥꯛꯑꯦ꯫" ꯃꯥꯂꯪꯕꯅ ꯍꯥꯏꯔꯦ, "ꯀꯌꯥꯝ ꯀꯨꯏꯔꯒꯦ ꯉꯥꯏꯕ, ꯃꯆꯟ?" "ꯀꯨꯏꯗ꯭ꯔꯤꯗ ꯉꯥꯏꯕ꯫ ꯑꯗꯣ ꯀꯥꯏ ꯆꯠꯁꯦ ꯍꯥꯏꯅꯣ ꯀꯣꯏꯕꯁꯦ?" "ꯅꯪꯅ ꯆꯠꯁꯦ ꯍꯥꯏꯕ ꯃꯐꯝ ꯑꯃꯗ ꯍꯦꯛꯇ ꯌꯥꯏ꯫" "ꯂꯥꯛꯑꯣ, ꯑꯗꯨꯗꯤ ꯇꯣꯡꯈꯠꯂꯣ꯫ ꯒꯥꯔꯗꯦꯟꯗ ꯑꯣꯏꯅ ꯀꯣꯏꯔꯨꯔꯁꯦ꯫" "ꯌꯥꯏ, ꯆꯠꯁꯦ꯫" ꯑꯅꯤꯗꯣ ꯒꯥꯔꯤ ꯇꯣꯡꯉ ꯆꯠꯃꯤꯟꯅꯈ꯭ꯔꯦ꯫ ꯋꯥꯔꯤꯁꯤꯒꯤ 14ꯁꯨꯕ ꯏꯄꯤꯁꯣꯗ ꯃꯇꯥꯡ ꯑꯁꯤꯗ ꯂꯣꯏꯁꯤꯟꯖꯔꯦ꯫ ꯃꯌꯥꯝꯅ ꯋꯥꯔꯤꯁꯤ ꯇꯥꯕꯤꯔꯒ ꯑꯄꯦꯟ ꯄꯦꯟꯗꯗꯨ ꯀꯃꯦꯟꯗ ꯊꯝꯕꯤꯔꯝꯃꯨ꯫ ꯋꯥꯔꯤꯁꯤ ꯀꯔꯤꯒꯨꯝꯕ ꯈꯨꯗꯣꯡ ꯆꯥꯗꯕ ꯑꯃꯗꯒꯤ ꯃꯇꯝ ꯈꯔ ꯂꯦꯞꯆꯔꯨꯔꯦ꯫ ꯃꯁꯤꯒꯤꯗꯃꯛ ꯃꯌꯥꯝꯅ ꯄꯨꯛꯆꯦꯜ ꯆꯥꯎꯅ ꯉꯥꯛꯄꯤꯒꯅꯤ꯫